ꯑꯩꯅ ꯃꯗꯨꯒ ꯁꯤꯁꯤꯕꯨ꯫ ꯑꯩ ꯊꯝꯅꯦꯜꯒꯤ ꯀꯥꯞꯍꯜꯂꯦ꯫ ꯆꯠꯁꯤ ꯂꯥꯛꯑꯣ꯫ ꯑꯩ ꯍꯧꯖꯤꯛ ꯆꯠꯂꯒꯦ ꯃꯅꯥꯇꯣꯟꯗ꯫ ꯑꯩꯅ ꯅꯥꯁꯤꯒ ꯑꯍꯟꯒꯅ ꯑꯗꯣ ꯍꯜꯂꯨꯔꯒꯦ꯫ ꯑꯩꯅ ꯉꯁꯥꯏ ꯂꯥꯛꯄꯗ ꯅꯣꯏ ꯌꯦꯡꯍꯟꯗꯦ, ꯃꯔꯝ ꯑꯩꯅ ꯒꯥꯔꯤ ꯊꯧꯕꯗꯨꯒ ꯌꯦꯡꯍꯟꯕ ꯌꯥꯗ꯭ꯔꯦꯕ꯫ ꯑꯩ ꯌꯦꯡꯗꯤ ꯌꯦꯡꯍꯟꯅꯤꯡꯉꯝꯕꯅꯦꯕ꯫ ꯑꯩ ꯀꯃꯥꯏꯅ ꯂꯥꯛꯏꯅꯣ ꯍꯥꯏꯅ꯫ ꯑꯩ ꯀꯩꯁꯨꯝ ꯍꯥꯏꯅꯍꯧꯗꯦ꯫ ꯁꯟꯗꯥꯗ ꯆꯥꯛ ꯆꯥꯔꯦ, ꯆꯥꯛ ꯆꯥꯔꯀꯥꯟꯗ ꯍꯋꯥꯏ ꯊꯣꯡ ꯆꯥꯔꯀꯥꯟꯗ ꯅꯣꯡꯉꯥꯜꯂꯒ ꯅꯨꯡꯊꯤꯟꯗꯥꯏꯗ ꯑꯩ ꯁ꯭ꯋꯥꯏ ꯃꯐꯝ ꯌꯧꯔꯦ꯫ ꯃꯌꯥꯝꯁꯤꯒ ꯑꯃꯗꯨꯁꯤꯒ ꯄꯦꯟꯇꯤꯡ ꯇꯧꯅꯔꯤ꯫ ꯑꯩꯅ ꯍꯧꯖꯤꯛ ꯁꯤꯒ ꯂꯥꯛꯑꯦ ꯑꯉꯥꯎ ꯑꯐꯩ ꯇꯥꯏꯞꯇ꯫ ꯁꯟꯁꯦꯠ ꯑꯣꯏꯔꯤ꯫ ꯁꯤꯅ ꯚꯥꯏ ꯕꯤꯖꯦꯟ, ꯃꯥꯁꯨ ꯑꯩꯈꯣꯏ ꯕ꯭ꯂꯣꯛꯇ ꯉꯁꯤ ꯌꯥꯎꯔꯤ꯫ ꯅꯍꯥꯟꯁꯨ ꯅꯍꯥꯟ ꯕ꯭ꯂꯣꯛ ꯏꯁꯩ ꯁꯛꯑꯝꯕꯅꯤ ꯃꯥꯅ꯫ ꯉꯁꯤꯅ ꯑꯩꯈꯣꯏꯅ ꯑꯗꯨꯝ ꯕ꯭ꯂꯣꯛ ꯁꯦꯝꯕ ꯂꯥꯛꯑꯦ꯫ ꯑꯗꯨ ꯇꯨꯔꯤꯁ ꯃꯌꯥꯝ, ꯍꯥꯏꯗꯤ ꯐꯣꯔꯦꯅꯔ, ꯇꯨꯔꯤꯁꯀꯤ ꯇꯨꯔꯤꯁ ꯉꯥꯛꯇꯅꯦ꯫ ꯑꯩꯈꯣꯏꯁꯨ ꯇꯨꯔꯤꯁ ꯑꯃꯅꯤꯀꯣ, ꯑꯩꯁꯨ ꯇꯨꯔꯤꯁ ꯑꯃꯅꯤꯅꯦ꯫ ꯀꯣꯏꯕ ꯂꯥꯛꯏ ꯃꯤꯅꯦ ꯑꯩꯁꯨ ꯇꯨꯔꯤꯁ꯫ ꯅꯨꯃꯤꯠ ꯆꯪꯉꯤꯁꯦ ꯀꯌꯥꯝ ꯐꯖꯩ ꯌꯦꯡꯉꯨꯔꯣ, ꯀꯃꯥꯏꯅ ꯆꯥꯎꯏ꯫ ꯅꯪ ꯀꯦꯃꯦꯔꯥꯗ ꯎꯔꯔꯣꯏ, ꯈꯪꯉꯔꯣꯏ, ꯈꯪꯉꯣ꯫ ꯑꯩ ꯖꯨꯝ ꯇꯧꯖꯥꯔꯣ, ꯀꯦꯃꯦꯔꯥ ꯌꯥꯝ ꯁꯦꯡꯗꯦ꯫ ꯆꯪꯉꯨꯁꯤꯂꯥ? ꯆꯪꯉꯨꯁꯤꯔꯣ? ꯅꯨꯃꯤꯠ ꯆꯪꯕꯁꯦ ꯃꯅꯥꯛꯇ ꯑꯣꯏꯅ ꯌꯦꯡꯍꯜꯂꯒꯦ ꯅꯣꯏꯗ꯫ ꯁꯤꯗ ꯌꯦꯡꯉꯨ꯫ ꯅꯨꯡꯁꯤꯅꯔꯤ ꯁꯣꯝꯗ ꯀꯥꯔꯛꯇ꯫ ꯀꯥꯏꯗꯅꯣ ꯀꯥꯔꯛꯁꯤꯕꯨ? ꯁꯣꯝ ꯀꯥꯔꯛꯇ ꯅꯨꯡꯁꯤꯅꯔꯤ꯫ ꯃꯣꯏ ꯈꯜꯂꯤ ꯎꯔꯔꯣꯏ ꯍꯥꯏꯅ, ꯑꯩꯅ ꯎ ꯂꯣꯏꯔꯦ꯫ ꯅꯣꯏ ꯅꯨꯡꯁꯤꯅꯅꯨ, ꯑꯗꯨꯒ ꯐꯠꯇꯦ, ꯄꯕ꯭ꯂꯤꯛ ꯄ꯭ꯂꯦꯁꯅꯤ꯫ ꯑꯗꯨꯃꯥꯏꯅ ꯆꯨꯗꯨꯔ ꯕꯨꯗꯨꯔ ꯀꯥꯗꯨ ꯀꯥꯔꯟ ꯅꯣꯏ ꯇꯧꯅꯅꯨ꯫ ꯃꯐꯝꯁꯦ ꯊꯤꯍꯟꯒꯅꯨ꯫ ꯆꯥꯛꯊꯨ ꯆꯥ, ꯃꯤꯊꯨ ꯆꯥ, ꯈꯔ ꯒ꯭ꯌꯥꯟ ꯇꯥꯎ꯫ ꯃꯥꯏ ꯃꯥꯏ ꯅꯨꯄꯤ ꯎꯅꯔꯗꯤ ꯎꯅꯅꯧ, ꯑꯗꯨꯃꯥꯏꯅ ꯀꯥꯔꯟ ꯇꯨꯔꯟ ꯇꯧꯅꯅꯨ꯫ ꯏꯁꯤꯡ ꯌꯦꯡꯉꯨ꯫ ꯀꯣ꯫ ꯅꯨꯃꯤꯠꯁꯦ ꯆꯪꯉꯦꯕꯀꯣ꯫ ꯍꯣꯏ꯫ ꯅꯨꯃꯤꯠ ꯆꯪꯈ꯭ꯔꯦ ꯃꯅꯨꯡ ꯑꯗꯨ꯫ ꯃꯅꯨꯡ ꯅꯨꯃꯤꯠ ꯆꯪꯈ꯭ꯔꯦ꯫ ꯂꯣꯏꯔꯦ, 360, 380, 390, KTM 450 ꯂꯣꯏ ꯂꯣꯏꯈ꯭ꯔꯦ꯫ ꯍꯧꯖꯤꯛ ꯆꯠꯁꯦ꯫ ꯌꯥꯔꯦ, ꯌꯥꯝ ꯁꯥꯒ ꯀꯥꯟꯅꯗꯦ, 2 ꯃꯤꯅꯤꯠ ꯍꯦꯟꯈ꯭ꯔꯦ꯫ ꯅꯣꯏ ꯕꯣꯔꯤꯡ ꯑꯣꯏꯔꯅꯤ꯫ ꯑꯩ ꯇꯧꯒꯗꯕ ꯊꯕꯛꯇꯣ ꯍꯥꯟꯅ ꯇꯧꯔꯝꯃꯒꯦ꯫ ꯆꯠꯂꯒ ꯅꯥꯁꯤꯒ ꯍꯟꯒꯅꯤ ꯍꯥꯏꯗꯣ ꯅꯥꯁꯤꯒ ꯍꯥꯟꯅ ꯍꯜꯂꯨꯈꯤꯒꯦ꯫ ꯏꯁ, ꯅꯨꯄꯤ ꯃꯁꯛ ꯊꯤꯈ꯭ꯔꯦꯗ꯫ ꯅꯪ ꯎꯅꯔꯤ ꯅꯨꯄꯤ ꯃꯁꯛ ꯊꯤꯈ꯭ꯔꯦ, ꯑꯩ ꯃꯁꯛ ꯐꯖꯕꯅꯦ, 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 ꯐꯖꯕꯅꯦ ꯈꯜꯂꯨ, ꯃꯁꯛ ꯌꯥꯝ ꯊꯤꯔꯝꯃꯤ꯫ ꯇꯧꯕꯇꯕꯨ ꯊꯤꯔꯝꯃꯤꯅ ꯑꯩ ꯌꯦꯡꯉꯔꯣꯏ꯫ ꯑꯥꯔꯦ, ꯅꯨꯃꯤꯠ ꯌꯥꯝ ꯆꯪꯕ ꯌꯥꯝ ꯐꯖꯩ, ꯌꯥꯝ ꯊꯤꯅ ꯅꯩꯕ ꯋꯥꯅꯤ ꯅꯨꯃꯤꯠ ꯆꯪꯉꯤ ꯀꯥꯟꯗ꯫ ꯍꯥꯏꯗꯤ ꯑꯩ ꯃꯅꯤꯡ ꯀꯦꯃꯦꯔꯥꯁꯤꯅꯅꯦ ꯌꯥꯔꯝꯕ ꯇꯥꯔꯗꯤ ꯅꯣꯏꯁꯦ ꯋꯥꯎ, ꯋꯥꯎ ꯍꯥꯏꯔꯛꯀꯗꯕ꯫ ꯑꯗꯨꯅꯁꯨ ꯅꯨꯄꯤ ꯑꯍꯨꯝꯈꯛ ꯂꯥꯛꯏ, ꯍꯅꯨꯕꯤ ꯑꯍꯨꯝꯈꯛ꯫ ꯁꯦꯠꯄꯗꯤ ꯐ꯭ꯔꯣꯛ ꯁꯦꯠꯂꯛꯏ꯫ ꯍꯅꯨꯕꯤ ꯑꯣꯏꯖꯔꯁꯨ ꯑꯗꯨ इधर मस्त मट्टी में बैठ के निकालते ना फोटो शूट, टोपी वाला वो सब जानते हैं। ꯍꯅꯨꯕꯤ ꯐꯣꯇꯣ ꯁꯨꯠꯇꯣ ꯁꯣꯠꯇꯣ ꯃꯣꯠꯇꯣ ꯍꯥꯏ ꯇꯧꯕ ꯃꯦꯁꯦꯖ ꯂꯥꯛꯑꯦ꯫ ꯁꯨꯃꯥꯏꯅ ꯇꯧꯗ ꯚꯤꯗꯤꯑꯣ ꯌꯥꯝ ꯁꯦꯝꯕꯗ ꯃꯦꯁꯦꯖ ꯂꯥꯛꯄꯁꯦ ꯈ꯭ꯋꯥꯏ ꯇꯨꯀꯠꯆꯕ ꯊꯕꯛꯅꯤ꯫ ꯑꯗꯨꯅ ꯆꯠꯂꯒꯦ ꯍꯧꯖꯤꯛ ꯃꯌꯥꯝꯗ꯫ ꯁꯤ ꯅꯨꯄꯤ ꯑꯅꯤ ꯑꯍꯨꯝꯒ ꯂꯥꯛꯏ ꯌꯦꯡꯉꯨ꯫ ꯃꯣꯏ ꯍꯅꯨꯕꯤ, ꯍꯅꯨꯕꯤ ꯑꯣꯏꯖꯔꯁꯨꯀꯣ, ꯀꯩꯅꯣ ꯇꯧꯕꯗ ꯀꯔꯤ ꯍꯥꯏꯇꯥꯏ, ꯅꯨꯄꯤꯁꯦ ꯀꯩꯒꯤꯅꯣ ꯍꯥꯏꯅꯣ? सब्सक्राइब कर देना, लाइक कर देना, ठोक देना सब। शेयर भी कर देना साथ में। ꯑꯗꯨꯅ ꯃꯌꯥꯝ ꯁꯤꯒ ꯑꯗꯨꯝ ꯂꯣꯏꯁꯤꯜꯂꯒꯦ ꯚꯤꯗꯤꯑꯣꯁꯦ꯫ ꯑꯩꯅ ꯉꯁꯥꯏ ꯂꯣꯏꯁꯤꯜꯂꯒꯦ, ꯑꯍꯨꯝꯔꯛ, ꯃꯔꯤꯔꯛ, ꯃꯉꯥꯔꯛꯇꯤ ꯁꯨꯔꯦ ꯍꯥꯏꯔꯤꯁꯦ꯫ ꯍꯟꯗꯛ ꯑꯃꯨꯛꯀꯤ ꯇꯁꯦꯡꯅ ꯂꯣꯏꯁꯤꯜꯂꯦ꯫ ꯅꯥꯁꯤꯒ ꯍꯟꯒꯅꯤ ꯑꯗꯨ ꯍꯜꯂꯒꯦ ꯑꯗꯨꯝ ꯃꯌꯥꯝ ꯑꯝꯇꯪ ꯌꯦꯡꯉꯨ꯫ ꯚꯤꯗꯤꯑꯣ ꯇꯧꯔꯛꯎꯅꯦ ꯑꯝꯇ, ꯑꯩ ꯋꯥꯏ ꯌꯥꯔꯣꯏ ꯅꯠꯇ꯭ꯔꯒ꯫ ꯁꯤ ꯅꯨꯄꯥꯅ ꯍꯟꯗꯣꯔꯦ, ꯑꯝꯇ ꯌꯦꯡꯁꯤ꯫ शुरू करो। बाद में ताली मार मार के ट्रेन में चला जाएगा गाँव में। देख लो प्लेस। रुको, करेगा मैं। ठीक है, नहीं, ऊपर करो। ठीक है। यस, हेलो। कुछ साइड इफेक्ट नहीं हो ना? अरे भाई, वो नया रुको। रेडी। हमको टैटू बनवाना है, तुम बोला एक ही बोल, डायरेक्ट बोल दिया 15,000। कौन बोला? आप। कभी? उस दिन एक महीना पहले आया था, डायरेक्ट 15,000 बोल दिया। कैसा 15,000 वही था? क्या बनाने का? ꯅꯝꯃꯣꯔꯣ? एलिफेंट सर, एलिफेंट का मुंडी जो है वो। ꯅꯝꯃꯣꯔꯣ? कम करके बनाएंगे। कम नमो, नमो। क्या होगा? अरे भाई, तू ज़्यादा ये मत कर। ꯅꯥꯕ꯭ꯔꯣ? नहीं। क्या है? एक बार में रुला दिया हमने। बियर, बियर, बराबर बियर। हाँ। ꯑꯃꯅꯤ ꯍꯪꯉꯨꯅꯦ, ꯅꯥꯕ꯭ꯔꯣ? ꯑꯅꯤꯗ 500ꯅꯤꯅꯦ꯫ दोनों में 500 बोला था, बाद में 1000 बोल देगा तो हम फिर रो देगा आप। ज़्यादा ही। ज़्यादा ही रो देगा। ꯑꯣ, ꯃꯃꯥ꯫ ꯑꯝꯇ ꯂꯥꯛꯑꯦ꯫ ꯑꯝꯇ ꯂꯥꯛꯑꯣ꯫ ꯁꯤꯅꯦ ꯑꯅꯤꯁꯦ ꯍꯜꯂꯦ꯫ ꯂꯨꯄꯥ ꯌꯥꯝꯕ ꯍꯦꯟꯅ ꯍꯟꯕꯤꯈ꯭ꯔꯦ꯫ ये कुछ नहीं होगा ना? हाँ, ऑफ कर दो कैमरा। ꯔꯨꯝ ꯃꯅꯨꯡꯒ ꯌꯧꯔꯦ꯫ ꯑꯩ ꯂꯥꯛꯄꯗ ꯎꯍꯜꯍꯧꯗꯦ꯫ ꯑꯩꯅ ꯍꯥꯏꯗꯤ ꯍꯥꯏꯔꯝꯕꯅꯤꯀꯣ, ꯑꯩ ꯔꯨꯝ ꯆꯠꯂꯦ ꯍꯥꯏꯅ꯫ ꯑꯗꯨꯅ ꯑꯩ ꯁꯤ ꯐꯨꯔꯤꯠꯁꯦ ꯂꯩꯔꯛꯏꯗꯨ ꯑꯩ ꯂꯩꯕꯁꯨ ꯎꯍꯜꯍꯧꯗ꯭ꯔꯦ, ꯑꯩꯅ ꯁꯦꯠꯆꯜꯂꯒ ꯑꯗꯨꯝ ꯎꯍꯜꯂꯦ ꯃꯥ꯫ ꯑꯗꯨꯗꯨ ꯂꯨꯛ, ꯂꯨꯛ꯫ ꯅꯨꯄꯤꯁꯤꯡ ꯅꯥꯝꯃꯁꯤ ꯑꯩꯈꯣꯏ ꯅꯨꯄꯥꯗꯤ ꯑꯅꯤ ꯁꯤ ꯇꯥꯏ, ꯅꯨꯄꯤꯅ ꯑꯃ ꯁꯤꯔꯗꯤ ꯅꯨꯄꯥꯅ ꯑꯅꯤ ꯁꯤ ꯇꯥꯕ꯫ ꯑꯣꯏ, ꯌꯥꯕ꯭ꯔꯣ? ꯁꯣꯟ ꯌꯦꯡꯉꯨꯅꯦ꯫ ꯐꯤꯒꯔ ꯌꯦꯡꯉꯨꯅꯦ꯫ ꯁꯣꯟ ꯌꯦꯡꯉꯨ꯫ ꯁꯤ ꯌꯦꯡꯉꯨ꯫ ꯌꯥꯔꯕꯣ? ꯍꯥ? ꯌꯥꯗ꯭ꯔꯣ? ꯌꯥꯔꯦ, ꯌꯥꯔꯦ꯫ ꯑꯗꯨꯒꯤ ꯄꯥꯔꯇꯤ ꯇꯧꯁꯤꯔꯣ? ꯕꯤꯌꯔ? ꯌꯨꯝꯗ 40,000 ꯊꯥ ꯂꯣꯏꯔꯦ, ꯄꯥꯔꯇꯤ ꯄꯤꯌꯨ ꯍꯥꯏꯔꯣ? ꯑꯦꯗꯚꯥꯟꯁ ꯂꯧꯅꯤ ꯍꯥꯏꯔꯛꯑꯅꯤ ꯍꯧꯖꯤꯛ꯫ ꯑꯗꯨꯅꯤ ꯃꯌꯥꯝꯁꯤꯒ ꯑꯗꯨꯝ ꯑꯩꯒꯤ, ꯀꯔꯤ ꯍꯥꯏꯇꯥꯔꯦ, ꯚꯤꯗꯤꯑꯣꯁꯦ ꯂꯣꯏꯁꯤꯟꯅꯕ ꯇꯧꯔꯒꯦ꯫ ꯌꯥꯝ ꯁꯥꯡꯉꯦ꯫ ꯉꯁꯥꯏ ꯕꯤꯆ ꯆꯠꯂꯨꯔꯦ, ꯑꯗꯨꯝ ꯍꯟꯗꯛ ꯍꯅꯨꯕꯤꯗ ꯀꯣꯏꯔꯨꯔꯦ꯫ ꯑꯗ ꯁꯦꯅꯤ, ꯑꯩꯅ ꯁꯦꯅꯤ ꯇꯧꯔꯦ꯫ ꯑꯗꯨꯅ ꯁꯤꯅꯤ ꯚꯤꯗꯤꯑꯣ꯫ ꯁꯤꯅꯤꯒꯤ ꯚꯤꯗꯤꯑꯣ꯫ ꯑꯗꯣ ꯃꯌꯥꯝ ꯚꯤꯗꯤꯑꯣꯁꯦ ꯅꯨꯡꯉꯥꯏꯔꯒꯗꯤ ꯂꯥꯏꯛ, ꯀꯣꯃꯦꯟ, ꯁꯤꯌꯔ, ꯁꯕꯁꯀ꯭ꯔꯥꯏꯕ ꯇꯧꯕꯤꯔꯝꯃꯣ꯫ ꯑꯦꯟ ꯉꯁꯤꯒꯤ ꯑꯣꯏꯅ ꯁꯤꯒꯤ ꯗ꯭ꯔꯦꯁꯁꯦ ꯀꯔꯤ ꯃꯥꯜꯂꯤ? ꯑꯩꯗꯤ ꯈꯟꯖꯕꯗ ꯕ꯭ꯔꯣꯛ ꯕ꯭ꯔꯣꯛ ꯂꯥꯎꯅ ꯄꯥꯏꯒꯦ ꯇꯧꯔꯦ꯫ ꯄꯥꯏꯗꯤ ꯄꯥꯏꯔꯣꯏ꯫ ꯀꯩꯅꯣꯅꯣ? ꯋꯥꯊꯤ ꯉꯥꯡꯒꯅꯨ ꯑꯦꯟ ꯁꯕꯁꯀ꯭ꯔꯥꯏꯕ ꯇꯧꯔꯝꯃꯣ, ꯂꯥꯏꯛ ꯇꯧꯔꯝꯃꯣ, ꯁꯤꯌꯔ ꯇꯧꯔꯝꯃꯣ꯫ Bye bye. Hello ꯃꯌꯥꯝ, ꯒꯨꯗ ꯃꯣꯔꯅꯤꯡ꯫ ꯉꯁꯤꯒꯤ ꯚꯤꯗꯤꯑꯣꯁꯦ ꯀꯩꯁꯨꯝ ꯅꯠꯇꯦ, ꯑꯩꯅ ꯅꯍꯥꯟ ꯅꯥꯁꯤꯒ ꯑꯅꯤꯈꯛ ꯍꯟꯕꯗꯣ, ꯁꯤꯒ ꯑꯃ, ꯁꯤꯒ ꯑꯃ, ꯁꯤꯕꯨꯗꯤ ꯑꯗꯨꯝ ꯌꯥꯔꯦꯕꯀꯣ꯫ ꯁꯤꯗꯤ ꯊꯦꯡꯕꯐꯥꯎ ꯌꯥꯗꯦ꯫ ꯑꯗꯨꯝ ꯃꯊꯟꯇ ꯑꯩꯅ ꯉꯁꯥꯏ ꯅꯨꯡꯊꯤꯟ ꯆꯪꯉꯒ ꯌꯦꯡꯉꯦꯕ, ꯌꯥꯝ ꯅꯥꯏ ꯆꯥ ꯂꯩꯔꯝꯃꯦ꯫ ꯑꯗꯨꯅ ꯑꯩ ꯁꯤꯁꯦ ꯂꯧꯊꯣꯛꯑꯒꯦꯅ ꯈꯜꯂꯦꯕꯀꯣ꯫ ꯀꯔꯤꯒꯤꯅꯣ ꯍꯥꯏꯕꯗ ꯍꯦꯟꯖꯜꯂꯗꯤ ꯁꯂꯥꯛ ꯁꯥꯔꯅꯤ꯫ ꯑꯗꯨꯅ ꯁꯤꯁꯦ ꯂꯧꯊꯣꯛꯑꯒꯦ꯫ ꯑꯗꯨꯝ ꯃꯌꯥꯝꯗ ꯂꯧꯊꯣꯛꯑꯒꯦ꯫ ꯀꯃꯥꯏꯅ ꯑꯩꯁꯨ ꯄꯨꯟꯁꯤꯗ ꯂꯧꯊꯣꯛꯇ꯭ꯔꯤꯀꯣ, ꯁꯤꯁꯨ ꯄꯨꯟꯁꯤꯗ ꯁꯤꯔꯛꯇ꯭ꯔꯤ, ꯂꯧꯊꯣꯛꯄꯁꯨ ꯄꯨꯟꯁꯤꯗ ꯂꯧꯊꯣꯛꯇ꯭ꯔꯤ꯫ ꯑꯗꯨꯅ ꯑꯩ ꯑꯝꯇ ꯂꯧꯊꯣꯛꯀꯦ, ꯑꯗꯣ ꯃꯌꯥꯝꯁꯨ ꯌꯦꯡꯃꯤꯟꯅꯁꯤꯀꯣ꯫ ꯑꯩꯅ ꯅꯥꯁꯤꯒꯥ ꯁꯤꯕꯁꯦꯀꯣ, ꯁꯤꯅꯤꯡꯕꯁꯦ ꯑꯩ ꯄꯤꯛꯏꯉꯥꯏꯗꯩꯅꯦ ꯍꯥꯏꯇꯥꯔꯦ꯫ ꯑꯩ ꯁꯤꯒꯗꯨ ꯍꯥꯟꯅ ꯍꯜꯂꯝꯕꯒꯤ ꯄꯣꯝꯅ ꯂꯩꯁꯤꯔꯕ, ꯌꯦꯇꯨꯝ ꯃꯆꯥ ꯆꯥꯛ ꯊꯤꯜꯂꯝꯕꯒꯤ꯫ ꯄꯤꯛꯏꯉꯥꯏꯒꯤ ꯍꯥꯏꯗꯤ ꯀ꯭ꯂꯥꯁ ꯂꯧꯊꯣꯛꯄꯒ ꯌꯥꯗꯦꯍꯦ꯫ ꯃꯊꯪꯗ ꯑꯀꯣꯝ ꯍꯜꯂ ꯂꯣꯏꯔꯦꯀꯣ꯫ ꯍꯟꯗꯛ ꯁꯤꯗꯤ ꯌꯥꯝ ꯅꯥꯔꯦ, ꯅꯠꯇ꯭ꯔꯒ ꯀꯩꯅꯣꯝ ꯇꯧꯔ꯫ ꯃꯃꯥ! ꯀꯃꯥꯏꯅ ꯂꯧꯊꯣꯛꯇꯣꯏꯅꯣ ꯈꯪꯗ꯭ꯔꯦ꯫ ꯑꯦꯔꯥ! ꯂꯧꯊꯣꯛꯄ ꯌꯥꯗꯦ ꯂꯩꯉꯥꯛꯁꯤꯒꯁꯦ꯫ ꯉꯝꯖꯔꯣ, ꯁꯨꯃꯥꯏꯅ ꯑꯗꯨꯝ ꯂꯩꯔꯒꯦ, ꯇꯣꯛꯑꯣ꯫ ꯉꯝꯗꯔꯦ꯫ ꯁꯤ, ꯍꯥꯏꯗꯤ ꯑꯩꯅ ꯇꯧꯔꯤꯕ ꯃꯐꯝꯗꯨꯒ ꯆꯠꯂꯒ ꯑꯣꯏꯅ ꯂꯧꯊꯣꯛꯑꯒꯦ ꯅꯣꯡꯃ꯫ ꯉꯁꯤꯐꯥꯎꯗꯤ ꯂꯩꯖꯔꯁꯅꯨ ꯃꯌꯥꯝ꯫ ꯑꯩ ꯉꯝꯗ꯭ꯔꯦ ꯑꯁꯦꯡꯕꯗ ꯃꯌꯥꯝ꯫ ꯑꯗꯨꯝ ꯚꯤꯗꯤꯑꯣꯁꯦ ꯂꯣꯏꯁꯤꯜꯂꯒꯦ꯫ ꯑꯩꯅ ꯑꯃ ꯂꯧꯊꯣꯛꯑꯒꯦ, ꯁꯤꯕꯨ ꯋꯥꯠꯂꯤꯀꯣ꯫ ꯂꯧꯊꯣꯛꯑꯣ, निकाल दो। दोबारा नहीं करेगा रे। बहुत पेनफुल होता है। ꯑꯅꯤꯃꯛ ꯂꯧꯊꯣꯛꯈ꯭ꯔꯦ꯫ ꯑꯩ ꯇꯧꯖꯔꯔꯣꯏꯀꯣ꯫ कब करने से फिर होगा? ꯆꯥꯔꯕꯣ? ꯀꯁꯨꯕꯤ ꯆꯥꯔꯕꯣ?